ꯁꯣꯝꯗꯅ ꯕꯤꯃꯣꯜ ꯑꯣꯀꯦꯟꯒꯤ ꯃꯌꯨꯝꯗ ꯂꯥꯛꯇꯨꯅ ꯕꯤꯃꯣꯜꯅ, "ꯑꯩꯅ ꯍꯥꯏꯔꯤꯕꯁꯤꯅꯤ, ꯍꯟꯗꯛꯀꯤ ꯊꯥ ꯑꯁꯤꯒꯤ ꯃꯅꯨꯡꯗ ꯑꯉꯥꯡ ꯑꯗꯨ ꯐꯪꯅꯕ ꯍꯦꯛ ꯊꯤꯔꯛꯇ꯭ꯔꯕ ꯅꯪꯕꯨꯗꯤ ꯀꯌꯥ ꯅꯨꯡꯉꯥꯏꯔꯣꯏ꯫" ꯑꯣꯀꯦꯟꯅ, "ꯂꯩꯇꯕ ꯄꯣꯠꯇꯨꯕꯨ ꯑꯩꯅ ꯀꯣꯏꯊꯤ ꯊꯤꯔꯨꯒꯗ꯭ꯔꯣ? ꯑꯩꯈꯣꯏꯁꯨ ꯊꯤꯔꯤꯗꯅ꯫ ꯀꯔꯝ ꯀꯥꯟꯗ ꯅꯪꯕꯨ ꯅꯆꯥ ꯂꯩꯇꯦꯅ ꯊꯤꯕ ꯈꯪꯗꯦ ꯍꯥꯏꯅ ꯋꯥꯈꯤꯕ ꯃꯃꯤ ꯇꯥꯔꯕ꯭ꯔꯣ ꯅꯪꯕꯣ?" ꯏꯕꯦꯝꯃꯅ, "ꯑꯩꯈꯣꯏꯁꯨ ꯏꯆꯥꯅꯤ ꯀꯩꯅꯣ, ꯑꯩꯈꯣꯏꯁꯨ ꯋꯥꯔꯤꯕꯅꯤ꯫ ꯏꯇꯩꯍꯣꯏꯅꯗ ꯅꯆꯥ ꯅꯨꯡꯁꯤꯕ꯭ꯔꯣ?" ꯕꯤꯃꯣꯜꯅ, "ꯃꯁꯤ ꯅꯨꯄꯤ ꯑꯉꯥꯡꯒꯤ ꯋꯥꯔꯤ ꯅꯠꯇꯦ, ꯉꯥꯡꯂꯤꯕ ꯅꯪꯁꯨꯅꯤ꯫ ꯉꯥꯅ ꯏꯁꯤꯡꯗ ꯃꯊꯤ ꯐꯥꯏꯕ ꯎꯕ ꯃꯤꯅꯤꯅꯦ ꯑꯩ꯫" ꯏꯕꯦꯝꯃꯅ, "ꯍꯔꯤ, ꯉꯛꯆꯗ꯭ꯔꯥ ꯁꯛꯇꯥꯁꯤꯒ ꯉꯥꯡꯊꯣꯔꯛꯏꯁꯤꯒ?" ꯕꯤꯃꯣꯜ ꯑꯣꯀꯦꯟꯗ ꯑꯣꯟꯁꯤꯜꯂꯒ, "ꯅꯇꯨ ꯐꯥꯎꯕ ꯐꯖꯅ ꯋꯥꯔꯛꯄ ꯉꯝꯗꯕ, ꯀꯔꯤ ꯋꯥꯉꯥꯡ ꯉꯥꯡꯒꯅꯤ ꯈꯪꯗꯕꯁꯤ ꯇꯝꯕꯤꯕ ꯂꯣꯏꯗ꯭ꯔꯤ꯫ ꯑꯗꯨꯒ ꯅꯆꯥ ꯅꯨꯡꯁꯤꯕꯒꯁꯨ ꯁꯥꯔꯤ꯫" ꯑꯣꯀꯦꯟꯅ, "ꯁꯤꯗꯤ ꯑꯩꯒꯤ ꯂꯅꯥꯏꯅꯤ, ꯑꯩꯈꯣꯏ ꯏꯃꯨꯡꯗ ꯇꯥꯗꯅ ꯈꯨꯠ ꯊꯤꯟꯖꯤꯜꯂꯛꯄꯒꯤ ꯃꯊꯧ ꯇꯥꯗꯦ꯫" ꯍꯟꯗꯛꯇꯤ ꯕꯤꯃꯣꯜ ꯁꯥꯎꯅ, "ꯐꯔꯕꯁꯨ ꯐꯠꯇ꯭ꯔꯕꯁꯨ ꯅꯪꯁꯦ ꯑꯩꯒꯤ ꯏꯔꯦꯝꯈꯥꯛꯀꯤ ꯏꯅꯥꯎꯅꯤ, ꯑꯗꯨꯅ ꯋꯥꯔꯛꯈꯤꯅꯤ꯫ ꯑꯗꯨꯒ ꯅꯪꯅ ꯅꯆꯥꯅꯨꯄꯤꯅꯤ ꯍꯥꯏꯅ ꯊꯝꯂꯤꯕ ꯃꯤꯇꯣꯞ ꯑꯁꯤꯅ ꯍꯌꯦꯡꯋꯥꯏ ꯅꯪꯅ ꯅꯥꯔꯛꯂꯕ ꯃꯇꯝꯗ ꯃꯈꯣꯏꯅ ꯏꯁꯤꯡ ꯈꯨꯌꯥ ꯑꯃ ꯐꯥꯎꯕ ꯄꯤꯊꯛꯄꯤꯔꯛꯄ꯭ꯔꯥ ꯍꯥꯏꯕꯗꯨ ꯌꯦꯡꯉꯨ꯫" ꯑꯣꯀꯦꯟꯅ, "ꯃꯈꯣꯏꯁꯨ ꯏꯆꯥꯅꯤ, ꯇꯥꯗꯗꯧꯅ ꯄꯨꯛꯆꯦꯜ ꯄꯤꯛꯇꯦ꯫" ꯕꯤꯃꯣꯜꯅ, "ꯐꯔꯦ ꯑꯗꯨꯗꯤ, ꯉꯁꯤ ꯍꯥꯏꯕ ꯅꯨꯃꯤꯠꯁꯤꯗꯒꯤ ꯏꯆꯥ ꯑꯅꯤꯃꯛ ꯅꯅꯥꯛꯇ ꯊꯝꯃꯣꯏ꯫ ꯑꯩꯅ ꯃꯤ ꯑꯣꯏꯅꯕ ꯁꯦꯝꯒꯅꯤ꯫ ꯏꯆꯥ ꯖꯦꯝꯁ ꯍꯥꯟꯅꯁꯨ ꯍꯥꯏꯈ꯭ꯔꯦ, ꯍꯧꯖꯤꯛꯁꯨ ꯍꯥꯏꯔꯤ꯫ ꯑꯗꯨꯒ ꯑꯔꯣꯏꯕ ꯑꯣꯏꯅ ꯃꯁꯤꯃꯗꯤ ꯊꯥꯖꯧ, ꯅꯪꯅ ꯅꯥꯔꯛꯂꯕ ꯁꯤꯔꯝꯗꯥꯏ ꯐꯥꯎꯕ ꯑꯩꯅ ꯏꯆꯥ ꯑꯅꯤ ꯌꯨꯝꯁꯤꯗ ꯆꯪꯍꯜꯂꯣꯏ꯫ ꯅꯪꯅ ꯁꯤꯕꯒꯤ ꯀꯔꯃ ꯐꯥꯎꯕ ꯂꯩ ꯃꯅꯥ ꯑꯃꯠꯇ ꯀꯠꯍꯜꯂꯣꯏ꯫ ꯁꯤꯃꯗꯤ ꯅꯪ ꯈꯪꯅ ꯆꯠꯂꯣ꯫" ꯕꯤꯃꯣꯜꯁꯨ ꯑꯁꯤ ꯍꯥꯏꯔꯝꯂꯒ ꯌꯥꯝ ꯁꯥꯎꯅ ꯊꯣꯛꯈꯤ꯫ ꯑꯗꯨꯒ ꯄꯨꯂꯤꯁ ꯁ꯭ꯇꯦꯁꯟꯗ ꯑꯃꯨꯛ ꯆꯠꯈꯤ꯫ ꯄꯨꯂꯤꯁ ꯁ꯭ꯇꯦꯁꯟꯗꯅꯤ ꯕꯤꯃꯣꯜꯅ, "ꯁꯥꯔ, ꯐꯅꯗꯤ ꯀꯨꯏꯔꯦ ꯑꯩꯈꯣꯏꯅ ꯑꯉꯥꯡ ꯊꯤꯕꯤꯌꯨ ꯍꯥꯏꯈꯤꯕ꯫ ꯉꯁꯤ ꯐꯥꯎꯕ ꯂꯪꯂꯥ ꯂꯪꯖꯤꯟ ꯑꯃꯠꯇ ꯂꯩꯇꯦ꯫ ꯀꯃꯥꯏꯅ ꯇꯧꯔꯤꯅꯣ ꯁꯤꯕꯣ?" ꯄꯨꯂꯤꯁ ꯑꯗꯨꯅ, "ꯑꯩꯈꯣꯏꯁꯨ ꯇꯨꯃꯤꯟꯅ ꯂꯩꯕꯗꯤ ꯅꯠꯇꯦ, ꯊꯤꯔꯤꯕꯅꯤ꯫ ꯐꯅꯗꯤ ꯀꯨꯏꯔꯦ ꯊꯤꯔꯤ ꯍꯥꯏꯕꯤꯔꯤꯕꯁꯦ꯫ ꯁꯦꯟ ꯄꯤꯗꯦ ꯍꯥꯏꯗꯨꯅ ꯇꯧꯔꯤꯕ꯭ꯔꯥ?" ꯑꯁꯤ ꯍꯥꯏꯔꯒ ꯕꯤꯃꯣꯜ ꯋꯥꯂꯦꯠꯇꯒꯤ ꯁꯦꯟ ꯈꯔ ꯂꯧꯊꯣꯔꯛꯂꯒ ꯇꯦꯕꯜ ꯃꯃꯥꯡꯗꯨꯗ ꯊꯝꯃꯤ꯫ "ꯑꯗꯨꯗꯤ ꯑꯩ ꯌꯧꯔꯨꯈꯤꯒꯦ꯫ ꯍꯟꯗꯛ ꯊꯥ ꯑꯁꯤꯒꯤ ꯃꯅꯨꯡꯗ ꯐꯪꯅꯕ ꯊꯤꯕꯤꯌꯨ꯫" ꯁꯣꯝꯗ ꯉꯝꯕꯁꯨ ꯃꯌꯨꯝ ꯍꯟꯖꯤꯟꯕ ꯇꯜꯂꯕꯅꯤ꯫ ꯅꯨꯄꯤ ꯑꯅꯤꯒꯤ ꯂꯤꯂꯥ ꯌꯦꯡꯕ ꯉꯝꯗ꯭ꯔꯦ꯫ ꯑꯃꯨꯛꯇ ꯑꯣꯏꯕ ꯍꯨꯏꯒ ꯍꯧꯗꯣꯡꯒꯅꯤ ꯂꯩꯔꯤꯕ꯫ ꯄꯇꯤꯅ, "ꯍꯣ, ꯅꯊꯤꯕꯣꯡꯁꯤꯡꯗꯣ ꯆꯥꯔꯗꯤ ꯀꯣꯜ ꯂꯤꯛꯁꯤꯡꯗꯤ ꯈꯔ ꯐꯦꯡꯕ ꯇꯝꯃꯨ꯫ ꯌꯨꯝꯁꯦ ꯃꯤꯅꯥꯏ ꯊꯝꯗꯦꯅꯦꯍꯦ꯫" ꯃꯧ ꯑꯅꯤꯗꯨ ꯃꯄꯥꯟ ꯐꯥꯎꯕ ꯊꯣꯛꯂꯛꯇꯦ꯫ ꯉꯝꯕꯅ ꯒꯥꯔꯤ ꯊꯧꯖꯤꯜꯂꯛꯄꯒꯤ ꯃꯈꯣꯟ ꯇꯥꯕꯗ ꯑꯅꯤꯃꯛ ꯆꯦꯟꯊꯣꯔꯛꯏ꯫ ꯃꯈꯣꯏ ꯑꯅꯤꯒꯤ ꯃꯇꯧꯗꯨ ꯉꯁꯥꯏꯗꯒꯤ ꯃꯥꯡꯒꯣꯟꯗ ꯏꯁꯧ ꯂꯥꯡꯂꯤꯕ ꯄꯇꯤꯗꯤ ꯁꯥꯎꯅꯤꯡꯕꯅ ꯂꯣꯏꯔꯦ꯫ ꯕꯦꯝꯃꯅ, "ꯗꯗꯥ, ꯀꯔꯤꯒꯤ ꯊꯦꯡꯉꯤꯅꯣ?" ꯉꯝꯕꯅ, "ꯑꯁꯨꯛ ꯉꯜꯂꯤꯁꯤꯗꯤ꯫" ꯕꯦꯝꯃ ꯀꯦꯁꯤꯟꯅꯔꯒ, "ꯀꯥꯏ ꯉꯜꯂꯤꯕ? ꯃꯤ ꯄꯨꯡ ꯊꯦꯡꯂꯁꯤꯗꯤ꯫" ꯑꯣꯃꯤꯂꯥꯅ, "ꯀꯦꯁꯤꯟꯅꯕꯗꯣ ꯂꯣꯏꯔꯗꯤ ꯏꯋꯥꯗꯣ ꯑꯝꯇ ꯎꯅꯖꯒꯦ꯫" ꯕꯦꯝꯃ ꯉꯝꯕꯗ ꯀꯟꯅ ꯀꯣꯟꯁꯤꯜꯂꯤ꯫ "ꯑꯩꯒꯤꯁꯤ ꯏꯋꯥ ꯈꯪꯂꯦꯗꯅ꯫" ꯉꯝꯕ ꯕꯦꯝꯃꯅ ꯀꯣꯜꯂꯤꯕ ꯃꯈꯨꯠꯇꯨ ꯁꯠꯇꯣꯛꯂꯒ ꯃꯃꯥꯒꯤ ꯃꯅꯥꯛꯇ ꯐꯝꯃꯤ꯫ "ꯏꯃꯥ, ꯊꯕꯛꯀ ꯇꯧꯅꯨꯀꯣ꯫ ꯅꯃꯧ ꯑꯅꯤꯅ ꯏꯃꯥꯒꯤ ꯁꯦꯕꯥ ꯐꯖꯅ ꯇꯧꯖꯅꯤ꯫" ꯄꯇꯤꯅ, "ꯇꯧꯔꯦ, ꯇꯧꯔꯦ꯫ ꯏꯃꯥꯒꯤ ꯁꯦꯕꯥ ꯐꯖꯅ ꯇꯧꯔꯦ꯫ ꯃꯈꯣꯏꯅ ꯆꯥꯕꯒꯤ ꯂꯨꯈꯥꯛ ꯐꯥꯎ ꯏꯃꯥꯅ ꯐꯦꯡꯂꯤ꯫ ꯏꯃꯥ ꯌꯥꯝ ꯅꯨꯡꯉꯥꯏꯔꯦ꯫" ꯉꯝꯕ ꯅꯨꯄꯤ ꯑꯅꯤꯗꯨꯗ ꯌꯦꯡꯂꯒ, "ꯉꯁꯤ ꯀꯩ ꯅꯨꯃꯤꯠꯅꯣ?" ꯑꯅꯤꯗꯨ ꯈꯨꯝꯗꯦ꯫ ꯉꯝꯕ ꯑꯃꯨꯛꯁꯨ ꯁꯥꯎꯅ, "ꯑꯩꯅ ꯍꯪꯂꯤꯁꯤ ꯀꯅꯥꯗꯅꯣ, ꯍꯥ?" ꯑꯅꯤꯗꯨ ꯀꯤꯅ, "ꯃꯟꯗꯦꯅꯦ꯫" ꯉꯝꯕꯅ, "ꯉꯁꯤ ꯆꯥꯛ ꯑꯣꯃꯤꯂꯥ ꯅꯪ ꯊꯣꯡꯉꯣ, ꯑꯗꯨꯒ ꯕꯦꯝꯃꯅ ꯊꯕꯛ ꯂꯣꯏꯁꯤꯟꯕ꯫ ꯍꯌꯦꯡꯅ ꯕꯦꯝꯃꯅ ꯆꯥꯛ ꯊꯣꯡꯕ, ꯑꯣꯃꯤꯂꯥ ꯂꯣꯏꯁꯤꯟꯕ꯫ ꯃꯁꯤ ꯍꯦꯛ ꯇꯧꯔꯝꯗ꯭ꯔꯕ ꯑꯩꯕꯨ ꯐꯠꯇꯦ ꯍꯥꯏꯅꯣ꯫" ꯑꯅꯤꯗꯨꯁꯨ ꯈꯨꯝꯗꯦ, ꯇꯨꯃꯤꯟꯅ ꯂꯩ꯫ ꯉꯝꯕꯅ, "ꯅꯅꯥꯗꯨ ꯇꯥꯗ꯭ꯔꯣ?" ꯑꯅꯤꯗꯨ ꯈꯪꯕꯣꯏ ꯀꯩꯕꯣꯏ, "ꯇꯥꯏꯌꯦ꯫" ꯁꯣꯝꯗꯁꯨ ꯁꯤꯟꯊꯣꯏꯕꯒ ꯔꯣꯕꯥꯔꯠꯀ ꯁꯨꯝ ꯂꯥꯛꯄꯅ ꯔꯣꯕꯥꯔꯠꯀꯤ ꯃꯃꯥꯟꯅꯕꯒꯤ ꯈꯨꯟꯗꯨ ꯌꯧꯔꯦ꯫ ꯁꯤꯟꯊꯣꯏꯕꯅ, "ꯁꯤꯗꯔꯣ ꯅꯪ ꯊꯕꯛꯁꯦ?" ꯔꯣꯕꯥꯔꯠ ꯈꯨꯝꯗꯦ, ꯇꯨꯃꯤꯟꯅ ꯑꯗꯨꯝ ꯆꯪꯉꯤ꯫ ꯁꯤꯟꯊꯣꯏꯕꯁꯨ ꯑꯗꯨꯝ ꯏꯟꯅꯩ꯫ ꯔꯥꯖꯦꯜꯂꯨꯡꯅ, "ꯑꯩ, ꯔꯣꯕꯥꯔꯠ, ꯆꯪꯂꯛꯑꯣ ꯂꯥꯛꯑꯣ, ꯑꯩ ꯅꯪ ꯉꯥꯏꯔꯤꯅꯦ꯫" ꯔꯣꯕꯥꯔꯠ ꯅꯣꯛꯇꯨꯅ, "ꯋꯥꯔꯝꯃꯅꯤꯅꯦ ꯑꯩꯈꯣꯏ ꯉꯥꯏꯕꯗ꯫" "ꯑꯩꯈꯣꯏꯗꯤ ꯂꯥꯏꯔꯦ, ꯂꯝꯁꯥꯡ ꯂꯥꯛꯂꯤꯕ ꯅꯣꯏꯅꯦ꯫ ꯆꯥꯛꯀ ꯂꯣꯏꯔꯕꯅꯦ ꯑꯩꯅ꯫ ꯋꯥꯔꯕꯅꯦ ꯑꯩꯈꯣꯏꯁꯨ, ꯑꯌꯨꯛ ꯉꯟꯇꯥꯗꯒꯤꯅꯤ ꯊꯣꯛꯂꯛꯏꯁꯦ꯫ ꯄꯨꯡ 3 ꯇꯥꯔꯦ꯫ ꯅꯣꯏ ꯈꯨꯟꯁꯤꯁꯨ ꯌꯥꯝ ꯁꯥꯡꯉꯦ꯫" ꯔꯥꯖꯦꯟꯂꯨꯡꯁꯨ ꯅꯣꯛꯂꯒ, "ꯑꯩꯁꯨ ꯏꯝꯐꯥꯜꯗ ꯂꯩꯔꯤꯗꯨꯅꯦ ꯑꯗꯨꯅ꯫" ꯃꯈꯣꯏꯁꯨ ꯅꯣꯛ ꯅꯣꯛꯇꯅ ꯋꯥꯔꯤ ꯁꯥ ꯁꯥꯗꯅ ꯆꯥꯛ ꯆꯥꯔꯦ꯫ ꯂꯣꯏꯔꯒ ꯉꯥꯏꯍꯥꯛ ꯀꯣꯏꯊꯣꯛꯂꯨꯁꯤ ꯍꯥꯏꯗꯨꯅ ꯀꯣꯏꯕ ꯊꯣꯛꯂꯛꯏ꯫ ꯔꯣꯕꯔꯠ ꯁꯤꯟꯊꯣꯏꯕꯗ ꯌꯦꯡꯂꯒ, "ꯋꯥ ꯑꯝꯇꯗꯤ ꯍꯥꯏꯌꯨꯗꯅ ꯅꯪꯕꯣ꯫ ꯉꯁꯥꯏꯗꯒꯤ ꯆꯥꯛ ꯆꯥꯕꯗꯒꯤ ꯍꯦꯟꯅ ꯋꯥ ꯃꯆꯦꯠ ꯑꯃꯐꯥꯎ ꯉꯥꯡꯗꯦ꯫ ꯁꯣꯔꯕꯨ ꯃꯅꯝ ꯅꯝꯊꯤꯗ꯭ꯔꯤꯕ ꯈꯪꯗꯦ꯫" ꯁꯤꯟꯊꯣꯏꯕ ꯔꯣꯕꯔꯠꯇ ꯃꯃꯤꯠꯇꯨ ꯐꯩꯅ ꯌꯦꯡꯉꯤ꯫ ꯔꯣꯕꯔꯠꯁꯨ ꯎꯁꯤꯟꯅꯗꯕ ꯁꯥꯗꯨꯅ ꯃꯥꯒꯤ ꯊꯣꯛꯄ ꯇꯧꯔꯒ ꯂꯩ꯫ ꯔꯥꯖꯦꯟꯂꯨꯡꯅ, "ꯑꯁꯤꯒꯤ ꯂꯣꯛꯁꯦ, ꯑꯁꯤꯗꯅꯦ ꯋꯥꯏꯈꯨ ꯃꯌꯥꯝ ꯑꯃ ꯂꯩꯕꯅꯦ꯫ ꯅꯣꯏ ꯋꯥꯏꯈꯨ ꯆꯥꯅꯤꯡꯕ꯭ꯔꯥ?" ꯔꯣꯕꯔꯠꯅ, "ꯌꯥꯝ ꯐꯩ ꯀꯩꯅꯣ ꯋꯥꯏꯈꯨꯗꯤ꯫ ꯐꯥꯔꯨꯁꯦ ꯑꯗꯨꯗꯤ ꯂꯥꯛꯑꯣ꯫ ꯐꯤ ꯆꯣꯠꯂꯣꯏꯗ꯭ꯔꯣ?" "ꯆꯣꯠꯂꯣꯏꯌꯦ, ꯅꯨꯡꯇ ꯅꯦꯠꯇꯣꯏꯅꯦ꯫" ꯃꯈꯣꯏ ꯑꯍꯨꯝꯗꯨ ꯂꯣꯛꯇꯨ ꯇꯝꯅ ꯂꯥꯛꯏ꯫ ꯔꯣꯕꯔꯠꯀ ꯔꯥꯖꯦꯟꯂꯨꯡꯒꯗꯤ ꯋꯥꯏꯈꯨ ꯐꯥꯕ ꯍꯧꯈ꯭ꯔꯦ꯫ ꯁꯤꯟꯊꯣꯏꯕꯗꯤ ꯃꯈꯣꯏꯅ ꯇꯧꯔꯤꯕꯗꯨ ꯌꯥꯎꯗꯦ꯫ ꯏꯁꯤꯡ ꯃꯄꯥꯟꯗꯨꯗ ꯂꯦꯞꯂꯒ ꯆꯤꯡꯒꯤ ꯑꯀꯣꯏꯕꯗꯨ ꯌꯦꯡꯂꯤ꯫ ꯆꯤꯛꯂꯕ ꯎꯃꯪꯗꯨꯗ ꯃꯈꯜ ꯀꯌꯥꯒꯤ ꯎꯆꯦꯛꯅꯤ ꯈꯣꯡꯂꯤꯕ꯫ ꯅꯨꯡꯁꯤꯔꯕ ꯎꯆꯦꯛꯁꯤꯡꯒꯤ ꯈꯣꯟꯖꯦꯜꯅ ꯅꯤꯜꯂꯤ ꯎꯃꯪ ꯑꯗꯨ꯫ ꯁꯤꯟꯊꯣꯏꯕꯁꯨ ꯌꯦꯡꯗꯨꯅ ꯃꯇꯣꯝꯇ ꯅꯣꯛꯆꯔꯤ꯫ ꯌꯦꯡꯂꯤ ꯎꯆꯦꯛꯁꯤꯡꯅ ꯃꯅꯤꯡ ꯇꯝꯅ ꯎꯁꯥ ꯑꯃꯗꯒꯤ ꯎꯁꯥ ꯑꯃꯗ ꯆꯣꯡꯐꯟꯗꯨꯅ ꯁꯥꯟꯅꯕ꯫ ꯔꯣꯕꯔꯠꯅ, "ꯐꯥꯔꯨ ꯂꯥꯛꯑꯣꯗꯅ ꯅꯪꯁꯨ, ꯑꯗꯨꯝ ꯑꯉꯥꯎꯕꯗꯨꯅ ꯅꯣꯛꯂꯒ ꯂꯩꯗꯨꯕꯨ ꯍꯦꯂꯣꯏꯒ ꯑꯗꯥꯏꯗ ꯀꯣꯏꯆꯦꯟ ꯆꯦꯟꯕ꯭ꯔꯣ ꯍꯥꯏꯕ?" ꯁꯤꯟꯊꯣꯏꯕ ꯅꯣꯛꯂꯝꯕ ꯃꯥꯏꯊꯣꯡꯗꯨ ꯍꯟꯖꯤꯜꯂꯤ꯫ ꯑꯗꯨꯒ ꯔꯣꯕꯔꯠꯇ ꯁꯨꯛꯂꯞꯅ ꯌꯦꯡꯂꯛꯏ꯫ ꯔꯥꯖꯦꯟꯂꯨꯅ, "ꯉꯁꯥꯏꯗꯒꯤ ꯏꯇꯥꯎꯁꯦ ꯋꯥꯁꯨ ꯉꯥꯡꯗꯦ, ꯀꯩꯗꯧꯕ꯭ꯔꯥ ꯏꯇꯥꯎꯅ?" ꯁꯤꯟꯊꯣꯏꯕ ꯅꯣꯛꯂꯒ, "ꯀꯩꯁꯨ ꯇꯧꯗꯦꯗ, ꯏꯁꯥꯁꯦ ꯈꯔ ꯅꯨꯡꯉꯥꯏꯇꯕ ꯑꯗꯨꯒꯤꯅꯦ꯫" "ꯀꯔꯤ ꯑꯣꯏꯅ ꯉꯝꯗꯕ꯭ꯔꯥ ꯏꯇꯥꯎ? ꯑꯩ ꯍꯤꯗꯥꯛ ꯇꯧꯕꯤꯒꯦ꯫" ꯔꯣꯕꯔꯠꯅ, "ꯍꯣ, ꯅꯨꯡꯁꯤ ꯂꯥꯏꯅꯥ ꯅꯥꯕꯅꯦ ꯃꯥꯏꯁꯦ, ꯍꯤꯗꯥꯛ ꯊꯥꯔꯁꯨ ꯆꯪꯉꯔꯣꯏ꯫" "ꯀꯔꯤ ꯂꯥꯏꯅꯥꯔ ꯑꯗꯨꯗꯤ?" ꯁꯤꯟꯊꯣꯏꯕ ꯔꯣꯕꯔꯠꯇ ꯌꯦꯡꯂꯒ, "ꯋꯥꯊꯤ ꯌꯥꯝ ꯉꯥꯡꯉꯣ ꯅꯪ꯫" ꯔꯣꯕꯔꯠꯁꯨ ꯅꯣꯛꯊꯣꯔꯛꯏ꯫ ꯑꯁꯨꯝꯅ ꯃꯈꯣꯏ ꯋꯥꯏꯈꯨꯗꯨ ꯆꯩ ꯑꯃꯗ ꯌꯥꯜꯂꯒ ꯀꯥꯔꯛꯏ꯫ ꯂꯝꯕꯤꯗ ꯂꯩꯁꯥꯕꯤ ꯃꯆꯥ ꯈꯔꯅ ꯂꯛꯅꯔꯛꯏ꯫ "ꯏꯕꯨꯡ ꯔꯥꯖꯦꯡꯂꯨꯒꯤ ꯃꯃꯥꯟꯅꯕ ꯑꯅꯤꯁꯦ ꯐꯖꯩꯌꯦ, ꯃꯩꯇꯩꯔꯥ?" ꯔꯥꯖꯦꯡꯂꯨꯅ, "ꯃꯥꯅꯦ, ꯃꯩꯇꯩꯅꯦ꯫" ꯑꯍꯣ, ꯑꯗꯣ ꯍꯣꯔꯦꯟ ꯀꯨꯝꯍꯩ ꯌꯦꯡꯕ ꯂꯥꯛꯄꯤꯌꯣ꯫ ꯅꯈꯣꯏ ꯑꯍꯨꯝꯃꯛ ꯑꯩꯈꯣꯏꯒ ꯖꯒꯣꯏ ꯁꯥꯗꯣꯏꯅꯦ꯫" ꯔꯥꯖꯦꯟꯂꯨꯅ, "ꯍꯣꯏ, ꯂꯥꯛꯇꯣꯏꯅꯦ꯫" ꯔꯥꯖꯦꯟꯂꯨꯒꯤ ꯌꯨꯝ ꯌꯧꯕꯒ ꯋꯥꯏꯈꯨꯗꯨ ꯐꯖꯅ ꯆꯥꯝꯊꯣꯛꯂꯒ ꯐꯨꯠꯄ ꯍꯧꯏ꯫ ꯁꯤꯟꯊꯣꯏꯕꯅ, "ꯆꯠꯈꯤꯔꯣꯏꯗ꯭ꯔꯣ ꯑꯩꯈꯣꯏꯅꯦ?" ꯔꯣꯕꯔꯠꯅ, "ꯀꯨꯝꯍꯩ ꯌꯦꯡꯈꯤꯁꯤ ꯅꯪꯕꯣ꯫" ꯁꯤꯟꯊꯣꯏꯕ ꯈꯨꯝꯗꯦ, ꯇꯨꯃꯤꯟꯅ ꯐꯝꯃꯒ ꯂꯩ꯫ ꯁꯣꯝꯗꯁꯨ ꯉꯥꯟꯊꯣꯏ ꯒꯥꯏꯗꯤꯟꯂꯨꯅ ꯀꯨꯝꯍꯩ ꯌꯦꯡꯕ ꯆꯠꯅꯕ ꯍꯥꯏꯔꯤ꯫ ꯒꯥꯏꯗꯤꯟꯂꯨꯅ, "ꯅꯪꯅ ꯊꯣꯛꯇ꯭ꯔꯕꯗꯤ ꯈꯨꯂꯥꯛꯄꯅ ꯁꯥꯎꯅꯤꯅꯦ꯫" ꯉꯥꯟꯊꯣꯏꯅ, "ꯑꯩ ꯃꯈꯣꯏꯒ ꯃꯔꯤ ꯑꯃꯠꯇ ꯂꯩꯅꯗꯦ꯫ ꯏꯃꯥ, ꯑꯩ ꯃꯈꯣꯏꯅ ꯍꯥꯏꯔꯕꯁꯨ ꯂꯨꯍꯣꯡꯕ ꯉꯝꯂꯣꯏ꯫ ꯍꯌꯦꯡꯃꯛ ꯈꯣꯡꯅ ꯑꯣꯏꯔꯕꯁꯨ ꯑꯩ ꯏꯝꯐꯥꯜꯗ ꯆꯠꯀꯅꯤ꯫ ꯑꯩꯕꯨ ꯅꯨꯄꯤꯅꯤ, ꯂꯥꯞꯄꯤ, ꯏꯊꯟꯇ ꯆꯠꯄ ꯉꯝꯃꯣꯏ ꯈꯜꯂꯤꯕ꯫ ꯑꯩ ꯁꯣꯏꯗꯅ ꯆꯠꯀꯅꯤ꯫" ꯒꯥꯏꯗꯤꯟꯂꯨ ꯅꯨꯡꯉꯥꯏꯇꯅ, "ꯑꯃ ꯊꯤꯟꯕꯤꯒꯦ ꯉꯥꯟꯊꯣꯏ, ꯂꯝꯕꯤ ꯌꯥꯝ ꯁꯥꯡꯉꯦ, ꯂꯝꯕꯤ ꯉꯥꯎꯔꯒ ꯏꯆꯥ ꯑꯋꯥꯐꯝꯗ ꯇꯥꯒꯅꯤꯅꯦ꯫ ꯑꯗꯨꯅ ꯉꯁꯤꯒꯤ ꯂꯨꯡꯂꯤꯟꯒꯤ ꯕꯥꯔꯗꯦꯁꯤ ꯈꯛ ꯆꯠꯄꯤꯁꯦ꯫ ꯑꯗꯨꯒ ꯑꯃꯅ ꯍꯌꯦꯡ ꯑꯌꯨꯛ ꯉꯟꯇꯥ ꯏꯆꯥꯕꯨ ꯏꯝꯐꯥꯜꯗ ꯄꯨꯕꯤꯒꯦ꯫" ꯂꯨꯝꯖꯦꯡꯉꯥꯏ ꯆꯪꯂꯛꯇꯨꯅ, "ꯏꯆꯥꯒꯤ ꯑꯋꯥꯕ ꯑꯩꯈꯣꯏꯁꯨ ꯈꯪꯉꯦ꯫ ꯑꯩꯈꯣꯏ ꯑꯋꯥꯕ ꯇꯥꯔꯕꯁꯨ ꯏꯆꯥꯗꯗꯤ ꯑꯋꯥ ꯆꯩꯅꯥ ꯄꯤꯍꯜꯂꯣꯏ꯫ ꯑꯗꯨꯅ ꯏꯆꯥꯒꯤ ꯑꯋꯥꯕ ꯑꯩꯈꯣꯏ ꯌꯦꯡꯕ ꯉꯝꯗꯦ꯫ ꯉꯁꯤꯒꯤꯗꯤ ꯆꯠꯂꯨꯔꯣ, ꯑꯗꯨꯒ ꯍꯌꯦꯡ ꯑꯌꯨꯛ ꯑꯩꯈꯣꯏ ꯑꯅꯤꯅ ꯏꯆꯥꯕꯨ ꯁꯣꯏꯗꯅ ꯊꯤꯟꯕꯤꯒꯦꯀꯣ꯫" ꯉꯥꯟꯊꯣꯏꯗꯨ ꯒꯥꯏꯗꯤꯟꯂꯨ ꯑꯃꯗꯤ ꯂꯨꯝꯖꯦꯡꯉꯥꯏ ꯃꯈꯣꯏ ꯑꯅꯤꯒꯤ ꯋꯥ ꯇꯥꯕꯗ ꯌꯥꯝ ꯍꯔꯥꯎꯖꯩ꯫ ꯃꯥꯁꯨ ꯉꯁꯤꯗꯤ ꯆꯠꯂꯨꯔꯒꯦ ꯍꯥꯏꯅ ꯈꯜꯂꯦ꯫ ꯅꯨꯃꯤꯗꯥꯡꯒꯤ ꯃꯇꯝꯅꯤ꯫ ꯉꯥꯟꯊꯣꯏ ꯃꯃꯥꯟꯅꯕꯤ ꯃꯌꯥꯝꯒ ꯑꯔꯩꯕ ꯐꯤꯖꯣꯜ ꯁꯦꯠ ꯆꯥꯗꯨꯅ ꯉꯥꯟꯊꯣꯏꯕꯨ ꯐꯖꯅ ꯃꯇꯝ ꯆꯪꯗꯨꯅ ꯀꯦꯕꯤꯔꯦ꯫ ꯉꯥꯟꯊꯣꯏꯅ, "ꯀꯩꯅꯣ, ꯑꯩ ꯏꯇꯣꯝꯇ ꯀꯤꯖꯔꯦꯀꯣ꯫ ꯅꯣꯏ ꯈꯨꯀꯦꯁꯦ ꯑꯩ ꯀꯤꯕ ꯑꯃ ꯌꯥꯎꯔꯦ꯫" ꯗꯣꯅꯥꯅ, "ꯀ꯭ꯔꯤꯔꯥ, ꯃꯤ ꯈꯨꯟ ꯃꯌꯥꯝ ꯄꯨꯟꯕꯗ ꯅꯪ ꯅꯥꯏꯇꯣꯝ ꯇꯥꯔꯒ ꯆꯠꯀꯦ ꯍꯥꯏꯕ꯭ꯔꯥ?" "ꯌꯥꯔꯅꯤꯕ꯫" ꯃꯌꯥꯝꯅ ꯌꯥꯗꯕꯒꯤ ꯉꯥꯟꯊꯣꯏ ꯅꯝꯗꯅ ꯀꯦꯔꯦ꯫ ꯁꯥꯡꯂꯕ ꯃꯁꯝꯗꯨ ꯃꯥꯡꯗ ꯁꯥꯏ ꯈꯤꯇꯪ ꯊꯥꯗꯔꯤ꯫ ꯈꯔꯅ ꯐꯥꯒꯠꯂꯤ꯫ ꯇꯣꯞꯇ ꯕ꯭ꯂꯦꯛ ꯃꯆꯨꯒꯤ ꯏꯆꯝ ꯆꯝꯕ ꯑꯃ ꯂꯤꯠꯂꯤ꯫ ꯐꯅꯦꯛꯇꯨꯅ ꯑꯉꯥꯡꯕꯒ ꯑꯃꯨꯕꯒ ꯂꯥꯡꯕ ꯑꯃ ꯀꯧꯇꯛꯅ ꯁꯦꯠꯂꯤ꯫ ꯐꯤꯁꯨ ꯑꯗꯨꯒ ꯆꯥꯟꯅꯕ ꯃꯆꯨ ꯃꯥꯟꯅꯕ ꯑꯃ ꯃꯈꯨꯠꯇ ꯌꯥꯜꯂꯤ꯫ ꯁꯦꯠꯂꯤꯕ ꯗ꯭ꯔꯦꯁꯇꯨꯒ ꯆꯥꯟꯅꯕ ꯂꯤꯛ ꯁꯅꯥ ꯁꯤꯔꯤ꯫ ꯌꯥꯝ ꯀꯥ ꯍꯦꯟꯅ ꯀꯦꯕꯁꯨ ꯅꯠꯇꯦ꯫ ꯍꯦꯛ ꯌꯦꯡꯕꯗ ꯌꯥꯝ ꯏꯪꯅ ꯐꯖꯩ꯫ ꯉꯥꯟꯊꯣꯏ ꯌꯥꯝ ꯀꯥ ꯍꯦꯟꯅ ꯉꯧꯕꯃꯛꯁꯨ ꯅꯠꯇꯦ꯫ ꯀꯨꯂꯩ ꯀꯨꯆꯨꯅꯤ꯫ ꯌꯦꯡꯕꯗ ꯅꯨꯡꯁꯤꯕ ꯃꯥꯏꯊꯣꯡꯅꯤ꯫ ꯃꯤꯐꯝ ꯍꯣꯡꯅꯤꯡꯗꯦ꯫ ꯃꯃꯥꯟꯅꯕꯤ ꯃꯌꯥꯝꯒ ꯀꯦꯔꯒ ꯄꯨꯟꯅ ꯊꯣꯛꯂꯛꯏ꯫ ꯉꯁꯤꯗꯤ ꯉꯥꯟꯊꯣꯏ ꯌꯥꯝ ꯍꯔꯥꯎꯕ ꯃꯥꯏꯊꯣꯡ ꯑꯃ ꯇꯥꯔꯤ꯫ ꯅꯣꯛꯇꯨꯅꯇ ꯂꯩꯈ꯭ꯔꯦ꯫ ꯂꯨꯡꯂꯤꯟꯗꯤ ꯉꯥꯟꯊꯣꯏꯒꯤ ꯉꯁꯤꯒꯤ ꯃꯥꯏꯊꯣꯡꯗꯨ ꯎꯕꯗ ꯉꯥꯎꯔꯦ꯫ ꯃꯥꯅ ꯇꯧꯔꯤꯕ ꯊꯕꯛꯇꯨ ꯐꯥꯎꯕ ꯀꯥꯎꯔꯕꯅꯤ꯫ ꯉꯥꯟꯊꯣꯏꯅ ꯅꯣꯛꯅ ꯍꯔꯥꯎꯅ ꯂꯩꯕꯁꯤꯗ ꯂꯨꯡꯂꯤꯟꯒ ꯂꯨꯍꯣꯡꯕ ꯌꯥꯔꯦ ꯈꯟꯕꯗ ꯂꯨꯡꯂꯤꯟꯁꯨ ꯍꯔꯥꯎꯖꯩ꯫ ꯑꯗꯨꯕꯨ ꯑꯗꯨꯒꯤ ꯅꯠꯇꯦ ꯃꯥꯅ ꯕꯥꯔꯗꯦ ꯂꯥꯛꯂꯤꯕꯗꯨ꯫ ꯃꯥꯗꯤ ꯍꯌꯦꯡ ꯆꯠꯂꯅꯤ ꯈꯟꯅ ꯅꯨꯡꯉꯥꯏꯅ ꯂꯩꯔꯤꯕꯅꯤ꯫ ꯂꯨꯡꯂꯤꯟꯒꯤ ꯋꯥꯈꯜꯗꯗꯤ ꯉꯁꯤ ꯇꯥꯟ ꯆꯥꯔꯦ, ꯉꯥꯟꯊꯣꯏꯕꯨ ꯃꯌꯥꯝ ꯃꯥꯡꯗ ꯃꯥꯒꯤ ꯕꯥꯔꯗꯦꯒ ꯃꯔꯤ ꯂꯩꯅꯅ ꯉꯥꯟꯊꯣꯏ ꯃꯈꯣꯏ ꯑꯅꯤ ꯄ꯭ꯔꯤ ꯋꯦꯗꯤꯡ ꯇꯧꯒꯦ ꯍꯥꯏꯅ ꯃꯌꯥꯝ ꯃꯥꯡꯗ ꯍꯥꯏꯗ꯭ꯔꯕꯁꯨ ꯃꯈꯣꯏ ꯏꯃꯨꯡꯗꯤ ꯇꯥꯟꯅꯔꯒ ꯍꯥꯟꯅꯗꯒꯤ ꯂꯥꯛꯂꯕꯅꯤ꯫ ꯉꯥꯏꯍꯥꯛ ꯂꯩꯔꯕ ꯇꯨꯡꯗ ꯃꯤ ꯄꯨꯝꯕ ꯇꯤꯜꯂꯦ꯫ ꯕꯥꯔꯗꯦꯒꯤ ꯀꯦꯛ ꯀꯛꯀꯗꯕꯒꯤ ꯂꯨꯡꯂꯤꯟꯒꯤ ꯃꯄꯥ ꯃꯃꯥ ꯑꯅꯤꯃꯛ ꯀꯧꯊꯣꯛꯂꯦ꯫ ꯃꯌꯥꯝꯁꯨ ꯍꯔꯥꯎꯅ ꯂꯥꯎꯕꯑꯣ ꯆꯣꯡꯕꯑꯣ ꯂꯣꯏꯔꯦ꯫ ꯑꯃꯨꯛꯇꯣꯏꯕ ꯉꯥꯟꯊꯣꯏꯗꯤ ꯃꯥꯅ ꯊꯣꯛꯄꯅꯤ ꯇꯧꯔꯒ ꯂꯩꯔꯤꯕ꯫ ꯔꯣꯕꯔꯠ ꯍꯣꯏꯁꯨ ꯕꯥꯔꯗꯦ ꯑꯗꯨ ꯌꯦꯡꯕ ꯂꯥꯛꯏ꯫ ꯃꯌꯥꯝ ꯇꯤꯟꯕꯗꯨꯗ ꯃꯈꯣꯏꯁꯨ ꯅꯨꯡꯉꯥꯏꯕꯣꯏ ꯍꯔꯥꯎꯕꯣꯏ ꯉꯥꯏꯍꯥꯛ ꯌꯦꯡꯉꯦ꯫ ꯁꯤꯟꯊꯣꯏꯕꯅ, "ꯆꯠꯈꯤꯔꯣꯏꯗ꯭ꯔꯣ?" ꯔꯣꯕꯔꯠꯅ, "ꯆꯠꯈꯤꯔꯣꯏ꯫ ꯀꯩꯗꯧꯈꯤꯗꯣꯏꯕ? ꯀꯦꯛꯁꯤꯗꯗꯤ ꯆꯥꯁꯤꯗꯅ꯫ ꯌꯥꯝ ꯆꯥꯅꯤꯡꯕ꯭ꯔꯣ ꯅꯪ? ꯀꯣꯟꯁꯨ ꯀꯣꯟꯅꯔꯣꯏ꯫ ꯂꯥꯛꯑꯣ, ꯆꯠꯂꯁꯤ꯫ ꯀꯩꯅꯣ, ꯇꯦꯕꯜ ꯃꯃꯥꯡꯗ ꯂꯩꯔꯤꯕ ꯀꯦꯛꯁꯦ ꯃꯊꯣꯟ 10ꯃꯨꯛꯁꯤꯕꯨ ꯀꯣꯟꯅꯅꯤ? ꯅꯪ ꯌꯥꯝ ꯆꯥꯅꯤꯡꯉꯦ?" "ꯑꯧ, ꯆꯥꯅꯤꯡꯉꯦ꯫" "ꯀꯌꯥꯝ ꯌꯥꯝꯅꯗꯤ ꯆꯥ ꯉꯝꯅꯤ?" "ꯌꯥꯝꯃꯤꯈꯩ ꯌꯥꯏ ꯑꯩꯗꯤ꯫" ꯁꯤꯟꯊꯣꯏꯕ ꯔꯣꯕꯔꯠꯀꯤ ꯃꯈꯨꯠꯇꯨ ꯆꯤꯡꯂꯒ, "ꯂꯥꯎ, ꯑꯩ ꯂꯩꯕꯤꯒꯦ꯫" ꯔꯣꯕꯔꯠ ꯁꯤꯟꯊꯣꯏꯕꯒꯤ ꯃꯈꯨꯠꯇꯨ ꯀꯟꯊꯠꯂꯒ, "ꯋꯥꯊꯤꯗꯤꯕ ꯅꯪꯁꯨ, ꯉꯥꯏꯍꯥꯛꯇ ꯂꯩꯌꯨꯍꯦ꯫ ꯃꯤꯅꯤꯠ 5ꯗꯒꯤ ꯍꯦꯟꯕ ꯌꯥꯔꯣꯏ꯫" "ꯍꯣꯏꯅꯦ, ꯑꯗꯣ ꯉꯥꯏꯌꯣꯕ ꯑꯗꯨ ꯐꯥꯎꯕ꯫" ꯃꯌꯥꯝꯁꯨ ꯀꯦꯛ ꯀꯛꯅꯕ ꯍꯥꯏꯗꯅ ꯇꯧꯔꯤꯕꯗꯨꯗ ꯈꯨꯂꯥꯛꯄꯅ ꯃꯤꯁꯛ ꯑꯃ ꯀꯧꯊꯣꯔꯛꯏ꯫ "ꯑꯩꯒꯤ ꯏꯃꯧ ꯉꯥꯟꯊꯣꯏꯄꯨ ꯃꯐꯝꯁꯤꯗ ꯀꯥꯈꯠꯂꯛꯑꯣ꯫" ꯉꯥꯟꯊꯣꯏꯗꯤ ꯃꯌꯥꯝ ꯃꯥꯡꯗꯨꯗ ꯃꯤꯡꯒ ꯄꯜꯂꯒ ꯏꯃꯧ ꯀꯥꯏꯅ ꯍꯥꯏꯔꯛꯄꯗꯨꯗ ꯁꯥꯎꯅꯤꯡꯕꯅ ꯂꯣꯏꯔꯦ꯫ ꯗꯣꯅꯥꯅ, "ꯆꯠꯂꯣ, ꯀꯥꯔꯣ꯫" "ꯉꯝꯗ꯭ꯔꯦ, ꯉꯥꯎꯕ꯭ꯔꯥ ꯀꯩꯅꯣ ꯃꯣꯏ ꯃꯄꯥ ꯃꯆꯥꯁꯦ? ꯑꯩ ꯇꯜꯂꯦ꯫" "ꯉꯥꯟꯊꯣꯏ, ꯑꯗꯨꯃꯥꯏꯅ ꯇꯧꯅꯨ꯫ ꯆꯠꯂꯣ, ꯃꯣꯏꯁꯨ ꯅꯪꯁꯦ ꯃꯃꯧꯅꯤ ꯈꯟꯅ ꯍꯔꯥꯎꯖꯄꯅꯦ꯫" ꯉꯥꯟꯊꯣꯏ ꯅꯨꯡꯉꯥꯏꯇꯅ ꯒꯥꯏꯗꯤꯜꯂꯨꯗ ꯌꯦꯡꯂꯛꯏ꯫ ꯒꯥꯏꯗꯤꯜꯂꯨꯁꯨ ꯀꯔꯤꯗꯤ ꯍꯥꯏꯔꯨꯅꯤ? ꯇꯨꯃꯤꯟꯅ ꯂꯨꯛꯊꯔꯒ ꯂꯩ꯫ ꯉꯥꯟꯊꯣꯏ ꯀꯥꯔꯛꯇ꯭ꯔꯕꯗ ꯈꯪꯗꯕ ꯃꯌꯥꯝꯅꯗꯤ ꯀꯅꯥꯅꯣ ꯍꯥꯏꯅ ꯀꯣꯏꯂꯩ ꯂꯩꯗꯨꯅ ꯌꯦꯡꯉꯤ꯫ ꯈꯨꯂꯥꯛꯄꯅ ꯑꯃꯨꯛꯁꯨ ꯀꯧꯊꯣꯔꯛꯏ꯫ "ꯐꯝꯃꯅꯨꯅꯦ, ꯂꯥꯛꯑꯣꯅꯦ꯫ ꯁꯤꯗ ꯑꯩꯒꯤ ꯏꯆꯥꯒꯤ ꯃꯄꯣꯛ ꯅꯨꯃꯤꯠ ꯑꯁꯤꯗ ꯑꯃꯨꯛꯇ ꯀꯦꯛ ꯀꯛꯃꯤꯟꯅꯔꯣ, ꯂꯥꯛꯑꯣꯅꯦ꯫" ꯉꯥꯟꯊꯣꯏꯗꯤ ꯃꯌꯥꯝ ꯃꯥꯡꯗꯨꯗ ꯏꯀꯥꯏꯕꯅ ꯃꯃꯥꯏ ꯊꯥꯡꯒꯠꯄ ꯉꯝꯗ꯭ꯔꯦ, ꯂꯨꯛꯊꯔꯒ ꯂꯩ꯫ ꯃꯌꯥꯝꯅ ꯌꯥꯝꯃꯟꯗꯕꯗꯒꯤ ꯉꯥꯟꯊꯣꯏ ꯇꯞꯅ ꯍꯧꯒꯠꯂꯛꯏ꯫ ꯁꯤꯟꯊꯣꯏꯕꯒ ꯔꯣꯕꯥꯔꯠꯀꯗꯤ ꯈꯟꯅꯔꯤꯉꯩꯗ ꯉꯥꯟꯊꯣꯏꯒꯤ ꯃꯤꯡ ꯄꯟꯕꯗꯨ ꯇꯥꯍꯧꯗꯕꯅꯤ꯫ ꯁꯤꯟꯊꯣꯏꯕ ꯉꯥꯟꯊꯣꯏ ꯍꯧꯒꯠꯂꯛꯄꯗꯨ ꯎꯗꯦ꯫ "ꯃꯤ ꯃꯇꯩ ꯃꯅꯥꯎ ꯀꯦꯛ ꯀꯛꯂꯒ ꯅꯪꯅ ꯆꯥꯅꯤꯅ ꯉꯥꯏꯔꯤꯅꯦ ꯍꯥ? ꯂꯥꯛꯑꯣ ꯆꯠꯂꯁꯤ꯫ ꯃꯤꯅꯤꯠ 5 ꯍꯦꯜꯂꯦ ꯉꯁꯥꯏꯅ꯫ ꯂꯥꯛꯑꯣ꯫ ꯇꯨ, ꯅꯨꯄꯤ ꯃꯁꯛꯁꯦ ꯑꯝꯇ ꯌꯦꯡꯈꯤꯒꯦ꯫ ꯉꯥꯏꯈꯣꯗ ꯅꯪꯕꯣ꯫" ꯔꯥꯖꯦꯜꯂꯨꯗꯤ ꯃꯈꯣꯏ ꯑꯅꯤꯒꯤ ꯃꯇꯧꯗꯨ ꯌꯦꯡꯂꯒ ꯅꯣꯛꯂꯤ꯫ ꯁꯤꯟꯊꯣꯏꯕꯅ ꯔꯣꯕꯥꯔꯠꯀꯤ ꯃꯈꯨꯠ ꯄꯥꯏꯗꯨꯅ ꯆꯤꯡꯏ꯫ ꯔꯣꯕꯥꯔꯠꯇꯤ ꯉꯥꯟꯊꯣꯏ ꯍꯥꯏꯔꯞ ꯎꯍꯧꯕꯅꯤꯅ ꯍꯔꯥꯎꯕꯣꯏ ꯀꯩꯕꯣꯏ ꯁꯤꯟꯊꯣꯏꯕꯅ ꯆꯤꯡꯂꯤꯕꯗꯨ ꯆꯠꯅ ꯆꯠꯅ ꯇꯨꯡ ꯍꯜꯂ ꯍꯜꯂꯒ ꯌꯦꯡꯏ꯫ ꯑꯗꯨꯒ ꯃꯈꯨꯠꯇꯨ ꯊꯤꯜꯂꯒ, "ꯊꯣ꯫" ꯁꯤꯟꯊꯣꯏꯕꯅ, "ꯃꯄꯥꯒꯤ ꯊꯣꯔꯣ, ꯇꯥꯅꯤꯡꯗꯦ꯫ ꯒꯥꯔꯤ ꯀꯥꯎ꯫ ꯏꯅ ꯏ ꯀꯥꯕꯅꯦ꯫ ꯉꯥꯏꯈꯣ, ꯑꯁꯤꯗ ꯊꯣ꯫" ꯁꯤꯟꯊꯣꯏꯕꯅ ꯊꯣꯏ ꯍꯥꯏꯅ ꯍꯥꯏꯅꯕꯒꯤ ꯃꯇꯝ ꯄꯤꯗꯦ꯫ "ꯇꯥꯅꯤꯡꯗ꯭ꯔꯦ, ꯐꯖꯅ ꯇꯣꯡ, ꯑꯩ ꯊꯧꯒꯦ꯫" ꯁꯤꯟꯊꯣꯏꯕꯅ ꯔꯣꯕꯥꯔꯠꯄꯨ ꯋꯥ ꯑꯃꯠꯇ ꯉꯥꯡꯍꯟꯗꯦ꯫ ꯇꯨꯃꯤꯟꯅ ꯑꯗꯨꯝ ꯇꯣꯡꯍꯜꯂꯤ꯫ ꯑꯗꯨꯒ ꯁꯤꯟꯊꯣꯏꯕꯅ ꯊꯧꯗꯨꯅ ꯆꯠꯈ꯭ꯔꯦ꯫ ꯔꯣꯕꯥꯔꯠꯁꯨ ꯋꯥ ꯉꯥꯡꯕꯒꯤ ꯃꯇꯝ ꯂꯩꯇ꯭ꯔꯦ꯫ ꯁꯤꯟꯊꯣꯏꯕꯅ ꯊꯠ ꯊꯠꯇꯅ꯫ ꯍꯟꯗꯛꯇꯤ ꯔꯣꯕꯥꯔꯠ ꯀꯂꯞꯅ, "ꯒꯥꯔꯤ ꯈꯥꯝ!" ꯁꯤꯟꯊꯣꯏꯕ ꯒꯥꯔꯤꯗꯨ ꯈꯥꯝꯃꯒ ꯔꯣꯕꯥꯔꯠꯇ ꯌꯦꯡꯉꯤ꯫ ꯔꯣꯕꯥꯔꯠꯅ, "ꯀꯥꯏꯗꯅꯣ ꯆꯠꯇꯣꯏꯁꯦ?" ꯁꯤꯟꯊꯣꯏꯕꯅ, "ꯌꯨꯝꯗ ꯅꯠꯇ꯭ꯔꯗꯤ ꯀꯥꯏꯗꯅꯣ? ꯅꯪꯅ ꯑꯩꯒꯤ ꯃꯇꯝ ꯃꯥꯡꯍꯜꯂꯤꯁꯦ ꯀꯌꯥꯝ ꯌꯥꯝꯃꯦ ꯍꯥ?" ꯅꯪ ꯅꯃꯤꯠ ꯅꯅꯥꯗꯣ ꯑꯣꯟꯗꯦ꯫ ꯑꯗꯨꯗꯤ ꯀꯥꯏꯗꯒꯤ ꯅꯇꯨꯗꯨ ꯊꯤ ꯐꯪꯂꯗꯒꯦ? ꯐꯔꯦꯕ ꯍꯧꯖꯤꯛꯇꯤ ꯃꯤꯒꯤ ꯑꯣꯏꯈꯤꯗꯧꯔꯦ꯫" ꯁꯤꯟꯊꯣꯏꯕ ꯔꯣꯕꯔꯠꯇ ꯌꯦꯡꯂꯒ, "ꯀꯩꯅꯣ ꯅꯪ ꯍꯥꯏꯗꯣ? ꯉꯁꯥꯏ ꯑꯩꯅ ꯀꯧꯕꯗꯗꯤ ꯌꯥꯝ ꯃꯔꯛ ꯊꯠꯈꯤꯗꯥꯏ? ꯋꯥꯒ ꯐꯠ ꯐꯠ ꯀꯛꯈꯤꯗꯥꯏꯅꯦ ꯍꯥ? ꯊꯣꯏ ꯀꯩꯗꯧꯏ ꯍꯥꯏꯅꯣ?" ꯔꯣꯕꯔꯠ ꯈꯔ ꯇꯞꯂꯞ, "ꯊꯣꯏꯅꯤ ꯉꯁꯥꯏ ꯀꯧꯈꯠꯍꯧꯕ ꯅꯨꯄꯤꯗꯣ꯫" ꯁꯤꯟꯊꯣꯏꯕ ꯔꯣꯕꯔꯠꯇ ꯃꯃꯤꯠ ꯂꯥꯎꯊꯣꯛꯂꯒ ꯌꯦꯡꯂꯛꯏ꯫ ꯅꯤꯡꯁꯤꯡꯂꯛꯏ ꯃꯍꯥꯛꯁꯨ ꯉꯁꯥꯏ ꯔꯣꯕꯔꯠ ꯆꯤꯡꯕꯗ ꯍꯥꯏꯔꯞꯇꯤ ꯎꯍꯧꯏ꯫ ꯑꯗꯨꯕꯨ ꯃꯨꯟꯅꯗꯤ ꯌꯦꯡꯂꯨꯗꯦ꯫ ꯁꯤꯟꯊꯣꯏꯕ ꯒꯥꯔꯤꯗꯨ ꯊꯨꯅ ꯃꯃꯥꯏ ꯑꯃꯨꯛ ꯂꯩꯗꯨꯅ ꯍꯜꯂꯤ꯫ ꯉꯥꯟꯊꯣꯏꯁꯨ ꯀꯌꯥꯝ ꯇꯞꯅ ꯆꯠꯀꯦ ꯍꯥꯏꯕꯕꯨ ꯁꯤꯟꯊꯣꯏꯕ ꯍꯣꯏꯅ ꯉꯁꯥꯏ ꯆꯠꯂꯝꯗꯥꯏꯗ ꯍꯧꯒꯠꯍꯧꯕꯗꯨ ꯍꯧꯖꯤꯛ ꯐꯥꯎꯕ ꯃꯊꯛ ꯀꯥꯔꯝꯗ꯭ꯔꯤ꯫ ꯌꯥꯝ ꯇꯞꯅ ꯆꯠꯂꯤ꯫ ꯏꯀꯥꯏꯕꯒ ꯃꯥꯅꯒ ꯍꯩꯅꯗꯕꯅꯦ ꯄꯨꯟꯁꯤꯜꯂꯕꯅꯤ꯫ ꯀꯥꯒꯦ ꯍꯥꯏꯅ ꯃꯈꯣꯡ ꯍꯦꯛ ꯊꯥꯡꯒꯠꯄ ꯍꯧꯕꯗ ꯇꯨꯡꯗꯒꯤ, "ꯊꯣꯏ!" ꯊꯣꯏ ꯍꯥꯏꯕ ꯃꯤꯡꯁꯤ ꯉꯁꯤ ꯐꯥꯎꯕ ꯆꯍꯤ ꯑꯃ ꯆꯤꯡꯗ ꯂꯩꯔꯛꯄꯁꯤ ꯀꯅꯥ ꯑꯃꯠꯇꯅ ꯀꯧꯗ꯭ꯔꯤ꯫ ꯏꯈꯪ ꯈꯪꯍꯧꯗꯅ ꯀꯧꯔꯛꯄꯗꯨꯗ ꯉꯥꯟꯊꯣꯏ ꯌꯦꯡꯊꯣꯛꯂꯨꯏ꯫ ꯁꯤꯟꯊꯣꯏꯕ ꯄꯤꯔꯥꯡꯂꯛꯇ ꯃꯣꯃꯣꯟ ꯅꯣꯛꯂꯒ ꯂꯥꯛꯑꯣ ꯍꯥꯏꯕꯒꯨꯝ ꯃꯈꯨꯠ ꯑꯅꯤꯗꯨ ꯇꯤꯡꯊꯣꯛꯇꯨꯅ ꯀꯧꯔꯤ꯫ ꯉꯁꯤꯗꯤ ꯉꯥꯟꯊꯣꯏ ꯑꯁꯨꯛꯀꯤ ꯃꯇꯤꯛ ꯍꯔꯥꯎꯖꯩ꯫ ꯀꯨꯏꯅ ꯅꯤꯡꯖꯔꯛꯄ ꯃꯥꯕꯨ ꯑꯃꯨꯛꯇꯪ ꯊꯤꯕ ꯂꯥꯛꯂꯕꯗꯤ ꯈꯟꯅ ꯋꯥꯅ ꯉꯥꯏꯖꯔꯛꯄ ꯅꯨꯡꯁꯤꯕ ꯃꯥꯒꯤ ꯃꯁꯛ ꯎꯕꯗ ꯀꯌꯥꯒꯤ ꯃꯇꯤꯛ ꯄꯦꯟꯖꯕ꯫ ꯉꯥꯟꯊꯣꯏꯁꯨ ꯄꯤꯔꯥꯡꯂꯛꯇ ꯃꯣꯃꯣꯟ ꯅꯣꯛꯇꯨꯅ ꯃꯆꯤꯟꯗ ꯇꯞꯅ ꯁꯣꯜꯂꯤ, "ꯗꯗꯥ!" ꯍꯔꯥꯎꯅ ꯊꯨꯅꯃꯛ ꯁꯤꯟꯊꯣꯏꯕꯒꯤ ꯃꯅꯥꯛꯇ ꯆꯦꯟꯁꯤꯟꯗꯨꯅ ꯁꯤꯟꯊꯣꯏꯕꯕꯨ ꯆꯦꯠꯅ ꯀꯣꯟꯗꯨꯅ ꯀꯞꯄꯤ꯫ "ꯗꯗꯥ, ꯅꯪ ꯅꯍꯥꯟꯒꯩ ꯑꯩꯕꯨ ꯂꯧꯕ ꯂꯥꯛꯇ꯭ꯔꯤ ꯀꯩꯒꯤꯅꯣ? ꯑꯩ ꯁꯤꯗ ꯂꯩꯕ ꯌꯥꯝ ꯋꯥꯏꯌꯦ꯫" ꯁꯤꯟꯊꯣꯏꯕꯁꯨ ꯉꯥꯟꯊꯣꯏꯕꯨ ꯊꯥꯗꯣꯛꯂꯔꯣꯏ ꯍꯥꯏꯕꯒꯤ ꯃꯇꯥꯒꯨꯝ ꯆꯦꯠꯅ ꯀꯣꯟꯖꯔꯤ꯫ ꯂꯩꯔꯤꯕ ꯃꯌꯥꯝꯗꯨꯁꯨ ꯏꯉꯛ ꯉꯛꯅ ꯌꯦꯡꯗꯨꯅ ꯂꯩ꯫ ꯁꯤꯟꯊꯣꯏꯕꯒ ꯉꯥꯟꯊꯣꯏꯒꯗꯤ ꯋꯥꯔꯨꯔꯕ ꯊꯃꯣꯏꯕꯨ ꯑꯋꯥ ꯃꯩꯆꯥꯛ ꯀꯣꯛꯄꯒꯤ ꯍꯔꯥꯎꯕꯅ ꯂꯩꯔꯤꯕ ꯃꯌꯥꯝꯗꯨ ꯑꯃꯠꯇ ꯎꯕ ꯅꯠꯇꯦ꯫ ꯔꯣꯕꯔꯠꯅ ꯇꯞꯅ, "ꯃꯤ ꯂꯩꯔꯤ ꯃꯌꯥꯝꯁꯦ ꯌꯥꯔꯦꯗ ꯅꯣꯏ ꯑꯅꯤꯕꯣ꯫" ꯑꯅꯤꯗꯨꯁꯨ ꯀꯣꯜꯂꯤꯕꯗꯨ ꯇꯞꯅ ꯊꯥꯗꯣꯛꯏ꯫ ꯔꯣꯕꯔꯠ ꯅꯣꯛꯂꯒ, "ꯈꯪꯕ꯭ꯔꯥ?" ꯈꯨꯂꯥꯛꯄ ꯁꯥꯎꯅ ꯀꯨꯝꯊꯔꯛꯇꯨꯅ, "ꯅꯪ ꯀꯅꯥꯔꯥ?" ꯔꯣꯕꯔꯠꯇꯤ ꯉꯛꯅ ꯌꯦꯡꯂꯒ ꯂꯩ꯫ ꯁꯤꯟꯊꯣꯏꯕ ꯇꯞꯅ, "ꯑꯩꯒꯤ ꯃꯤꯡ ꯁꯤꯟꯊꯣꯏꯕ, ꯁꯤꯟꯊꯣꯏꯕ ꯃꯩꯇꯩ꯫" ꯈꯨꯂꯥꯛꯄꯅ, "ꯀꯔꯤꯒꯤ ꯅꯪꯅ ꯑꯩꯒꯤ ꯏꯃꯧꯕꯨ ꯀꯧꯕ꯭ꯔꯥ?" ꯁꯤꯟꯊꯣꯏꯕ ꯑꯀꯣꯏꯕꯗꯣ ꯍꯥꯏꯐꯦꯠ ꯌꯦꯡꯉꯤ꯫ "ꯀꯅꯥꯅꯣ ꯅꯪꯒꯤ ꯅꯃꯧꯕꯨ?" "ꯉꯥꯟꯊꯣꯏꯅꯦ ꯑꯩꯒꯤ ꯏꯃꯧ, ꯅꯈꯣꯏꯅ ꯃꯥꯕꯨ ꯄꯨꯕ ꯌꯥꯔꯣꯏ꯫" ꯁꯤꯟꯊꯣꯏꯕ ꯃꯣꯡ ꯍꯥꯗꯅ, "ꯃꯁꯥꯅ ꯌꯥꯕ꯭ꯔꯥ ꯅꯣꯏꯅ ꯂꯨꯍꯣꯡꯒꯗꯕꯒꯤ ꯇꯧꯔꯤꯁꯤꯕꯣ?" "ꯌꯥꯕꯒꯤ ꯅꯠꯇ꯭ꯔꯥ ꯑꯩꯒꯤ ꯏꯆꯥꯒꯤ ꯃꯄꯣꯛ ꯅꯨꯃꯤꯠ ꯑꯁꯤꯗ ꯂꯥꯛꯂꯤꯕ ꯑꯁꯦ? ꯉꯁꯥꯏ ꯃꯈꯩ ꯃꯃꯣꯟ ꯅꯣꯛꯅ ꯂꯩꯔꯝꯕ ꯏꯃꯧꯅꯦ꯫ ꯅꯪ ꯂꯥꯛꯄꯗꯒꯤ ꯏꯃꯧꯅ ꯀꯞꯄꯤꯕ꯫" ꯁꯤꯟꯊꯣꯏꯕ ꯉꯥꯟꯊꯣꯏꯗ ꯍꯥꯏꯐꯦꯠ ꯌꯦꯡꯉꯤ꯫ ꯉꯥꯟꯊꯣꯏꯁꯨ ꯌꯥꯗꯦ ꯍꯥꯏꯕꯒꯨꯝ ꯃꯉꯛꯇꯨ ꯍꯥꯏꯔꯤ꯫ ꯁꯤꯟꯊꯣꯏꯕꯅ, "ꯃꯁꯥꯅ ꯌꯥꯗꯦ ꯀꯝꯗꯧꯕ?" "ꯃꯁꯥꯅ ꯌꯥꯗ꯭ꯔꯕꯁꯨ ꯏꯃꯧ ꯑꯣꯏꯒꯅꯤ꯫" ꯈꯨꯂꯥꯛꯄ ꯃꯆꯥꯁꯤꯡꯗ ꯁꯤꯟꯊꯣꯏꯕꯕꯨ ꯐꯨ ꯍꯥꯏꯅ ꯏꯪꯒꯤꯠ ꯇꯧꯏ꯫ ꯁꯤꯟꯊꯣꯏꯕ ꯉꯥꯟꯊꯣꯏꯕꯨ ꯈꯨꯠ ꯄꯥꯏꯗꯨꯅ ꯃꯥꯒꯤ ꯃꯅꯤꯡꯗ ꯊꯝꯃꯤ꯫ "ꯃꯤ ꯑꯃꯗ ꯅꯣꯏ 10-20ꯅ ꯐꯨꯔꯒ ꯅꯣꯏꯅ ꯀꯜꯂꯦꯅ ꯑꯀꯟ ꯁꯥꯔꯤꯅꯤꯅꯦ꯫" ꯉꯥꯟꯊꯣꯏꯗꯤ ꯄꯥꯈꯠꯄꯅ ꯂꯣꯏꯔꯦ꯫ ꯂꯨꯡꯂꯤꯟ ꯁꯥꯎꯅ ꯆꯪꯂꯛꯇꯨꯅ ꯁꯤꯟꯊꯣꯏꯕꯒꯤ ꯇꯨꯡꯗ ꯂꯩꯔꯤꯕ ꯉꯥꯟꯊꯣꯏꯕꯨ ꯄꯨꯒꯦ ꯍꯥꯏꯅ ꯃꯈꯨꯠꯇꯨ ꯄꯥꯏꯒꯦ ꯇꯧꯕꯒ, ꯂꯨꯡꯂꯤꯟꯒꯤ ꯃꯈꯨꯠꯇꯨ ꯁꯤꯟꯊꯣꯏꯕꯅ ꯇꯥ ꯐꯥꯔꯒ, "ꯀꯩ ꯄꯥꯝꯒꯦ ꯅꯪ?" ꯂꯨꯡꯂꯤꯟ ꯁꯥꯎꯅ ꯁꯤꯟꯊꯣꯏꯕꯕꯨ ꯀꯤꯟꯅ ꯊꯤꯟꯒꯦ ꯍꯥꯏꯗꯨꯅ ꯃꯈꯨꯠ ꯈꯨꯇꯨꯝ ꯊꯥꯡꯒꯠꯂꯛꯇꯨꯅ ꯂꯥꯛꯏ꯫ ꯍꯟꯗꯛꯇꯤ ꯁꯤꯟꯊꯣꯏꯕ ꯃꯈꯨꯠ ꯅꯥꯝꯃꯅ ꯐꯥꯔꯒ, "ꯑꯩꯒꯤ ꯂꯝꯕꯤꯗ ꯌꯦꯠꯀꯦ ꯈꯟꯒꯅꯨ꯫" ꯂꯨꯡꯂꯤꯟꯅ, "ꯅꯪꯅ ꯑꯩꯒꯤ ꯂꯝꯕꯤꯗ ꯌꯦꯠꯄꯅꯦ, ꯑꯩꯅ ꯅꯪꯉꯣꯟꯗ ꯌꯦꯠꯇꯦ꯫" ꯁꯤꯟꯊꯣꯏꯕ ꯉꯥꯟꯊꯣꯏꯗ ꯌꯦꯡꯂꯒ, "ꯑꯩꯁꯦ ꯀꯅꯥꯅꯣ ꯃꯁꯛ ꯈꯪꯕ꯭ꯔꯥ ꯅꯪ?" ꯉꯥꯟꯊꯣꯏ ꯀꯤꯅ, "ꯗꯗꯥ, ꯆꯠꯂꯁꯦ꯫" ꯁꯤꯟꯊꯣꯏꯕ ꯉꯥꯟꯊꯣꯏꯒꯤ ꯃꯈꯨꯠꯇꯨ ꯆꯦꯠꯅ ꯄꯥꯏꯗꯨꯅ, "ꯑꯩꯁꯦ ꯑꯩꯒꯤ ꯊꯣꯏꯒꯤ ꯂꯨꯍꯣꯡꯒꯗꯕ ꯉꯥꯏꯗꯨꯅ ꯂꯩꯔꯕꯅꯤ꯫ ꯃꯁꯦ ꯈꯪꯅ ꯋꯥ ꯉꯥꯡꯉꯣ꯫" ꯂꯨꯡꯂꯤꯟ ꯎꯁꯤꯠꯇꯅ ꯅꯣꯛꯂꯒ, "ꯅꯍꯥꯟ ꯃꯈꯩꯅ ꯅꯨꯄꯤ ꯃꯌꯥꯝꯒ ꯅꯨꯡꯉꯥꯏꯊꯣꯛꯂꯨꯔꯒ ꯉꯁꯤꯈꯛ ꯂꯥꯛꯂꯒ ꯑꯩꯒꯤ ꯅꯨꯄꯤꯅꯤ ꯀꯥꯏꯅ ꯍꯥꯏꯔꯤꯕ ꯅꯃꯥꯏꯗꯨ ꯏꯀꯥꯏꯗ꯭ꯔꯣ?" ꯁꯤꯟꯊꯣꯏꯕ ꯃꯆꯤꯟꯗꯨ ꯍꯥꯏꯐꯦꯠ ꯆꯤꯡꯂꯒ ꯅꯣꯛꯏ꯫ ꯑꯗꯨꯒ ꯋꯥꯗꯤ ꯉꯥꯡꯗꯦ꯫ ꯉꯥꯟꯊꯣꯏꯕꯨ ꯆꯤꯡꯗꯨꯅ ꯄꯨꯈꯤ꯫ ꯂꯨꯡꯂꯤꯟ ꯇꯥꯟꯅꯗꯨꯅ ꯃꯈꯣꯏꯒꯤ ꯃꯃꯥꯡꯗ ꯊꯠꯂꯤ꯫ "ꯉꯥꯟꯊꯣꯏ ꯄꯨꯈꯤꯕ ꯌꯥꯔꯣꯏ꯫ ꯉꯁꯤ ꯑꯩꯈꯣꯏ ꯑꯅꯤꯒꯤ ꯄ꯭ꯔꯤ ꯋꯦꯗꯤꯡꯅꯦ꯫" ꯉꯥꯟꯊꯣꯏ ꯁꯤꯟꯊꯣꯏꯕꯗ ꯌꯦꯡꯉꯤ꯫ ꯁꯤꯟꯊꯣꯏꯕꯗꯤ ꯊꯋꯥ ꯁꯥꯗꯦ꯫ ꯉꯥꯟꯊꯣꯏꯅ ꯑꯃꯨꯛ ꯂꯨꯡꯂꯤꯟꯗ ꯌꯦꯡꯂꯒ, "ꯏꯕꯨꯡ ꯂꯨꯡꯂꯤꯟ, ꯀꯅꯥꯅ ꯑꯩꯈꯣꯏ ꯑꯅꯤꯒꯤ ꯄ꯭ꯔꯤ ꯋꯦꯗꯤꯡꯅꯤ ꯍꯥꯏꯒꯦ?" ꯂꯨꯡꯂꯤꯟꯅ, "ꯑꯩꯅ ꯁꯤꯟꯕꯅꯦ, ꯑꯩꯒꯤ ꯕꯔꯊꯗꯦꯒ ꯃꯔꯤ ꯂꯩꯅꯅ꯫" ꯉꯥꯟꯊꯣꯏ ꯁꯥꯎꯅꯤꯡꯂꯕꯅꯤ, ꯑꯗꯨꯕꯨ ꯑꯁꯥꯎꯕ ꯄꯨꯝꯕ ꯎꯠꯊꯣꯛꯇꯦ꯫ ꯑꯗꯨꯒ ꯍꯥꯏꯐꯦꯠ ꯅꯣꯛꯂꯒ, "ꯏꯕꯨꯡ ꯂꯨꯡꯂꯤꯟ, ꯑꯩꯅ ꯃꯇꯝ ꯑꯃꯗ ꯍꯥꯏꯖꯈꯤꯕꯗꯨꯅꯤ, ꯑꯩ ꯂꯨꯍꯣꯡꯕ ꯉꯝꯂꯣꯏ꯫ ꯑꯩ ꯏꯝꯐꯥꯜꯗ ꯂꯨꯍꯣꯡꯒꯗꯕꯒꯤ ꯉꯥꯏꯗꯨꯅ ꯂꯩꯔꯦ ꯍꯥꯏꯅ꯫ ꯑꯩꯅ ꯃꯗꯨ ꯍꯥꯏꯖꯕ ꯐꯥꯎꯕ ꯅꯈꯣꯏꯅ ꯇꯥꯕꯤꯈꯤꯗꯦ꯫ ꯏꯕꯨꯡ ꯂꯨꯡꯂꯤꯟꯅ ꯍꯥꯏꯈꯤꯕꯗꯥꯏꯅꯦ, ꯃꯥꯅ ꯑꯩꯕꯨ ꯂꯧꯕ ꯂꯥꯛꯄ ꯀꯥꯟꯗ ꯆꯠꯈꯣ ꯌꯦꯠꯂꯣꯏ ꯍꯥꯏꯅ꯫ ꯑꯗꯨꯒ ꯉꯁꯤꯅ ꯀꯔꯤ? ꯗꯗꯥꯅ ꯑꯩꯕꯨ ꯂꯧꯕ ꯂꯥꯛꯂꯦ꯫ ꯑꯩꯒꯤ ꯄꯨꯟꯁꯤꯗ ꯌꯦꯠꯄꯤꯒꯅꯨ꯫" ꯁꯤꯟꯊꯣꯏꯕ ꯃꯕꯨꯛꯅꯤꯡꯗ ꯆꯥꯎꯊꯣꯛꯆꯩ꯫ ꯉꯥꯟꯊꯣꯏꯅ ꯃꯇꯝ ꯄꯨꯝꯕꯗ ꯃꯥꯒꯤꯗꯃꯛ ꯂꯦꯞꯂꯤ ꯈꯜꯂꯨꯕꯗ꯫ ꯁꯤꯟꯊꯣꯏꯕ ꯃꯣꯃꯣꯟ ꯅꯣꯛꯂꯒ ꯉꯥꯟꯊꯣꯏꯗ ꯌꯦꯡꯂꯛꯏ꯫ ꯉꯥꯟꯊꯣꯏꯕꯨ ꯅꯨꯡꯁꯤꯕ ꯑꯁꯨꯝ ꯑꯁꯨꯝ ꯍꯦꯜꯂꯛꯏ꯫ ꯂꯨꯡꯂꯤꯟꯅ, "ꯃꯗꯨꯗꯤ ꯅꯪꯅ ꯂꯨꯍꯣꯡꯕ ꯌꯥꯅꯕ ꯍꯥꯏꯕꯤꯕ ꯑꯩꯅ?" "ꯅꯨꯄꯥ ꯑꯣꯏꯔꯗꯤ ꯍꯥꯏꯈꯤꯕ ꯋꯥ ꯉꯥꯛꯑꯣ꯫ ꯑꯩ ꯂꯨꯍꯣꯡꯕ ꯉꯝꯂꯣꯏ꯫ ꯑꯩꯕꯨ ꯗꯗꯥꯅ ꯂꯧꯕ ꯂꯥꯛꯑꯦ꯫ ꯃꯇꯨꯡ ꯑꯩꯒꯤ ꯄꯨꯟꯁꯤꯗ ꯌꯦꯠꯄꯤꯒꯅꯨ꯫" ꯑꯁꯤ ꯍꯥꯏꯔꯒ ꯁꯤꯟꯊꯣꯏꯕꯕꯨ ꯉꯥꯟꯊꯣꯏꯅ ꯑꯃꯨꯛ ꯆꯤꯡꯗꯨꯅ ꯄꯨꯈꯤ꯫ ꯂꯨꯡꯂꯤꯟ ꯁꯥꯎꯅ ꯌꯦꯡꯗꯨꯅ ꯂꯩꯍꯧꯏ꯫ ꯉꯥꯟꯊꯣꯏ ꯊꯨꯅ ꯒꯥꯔꯤꯗ ꯀꯥꯈꯤ꯫ ꯑꯗꯨꯒ ꯁꯤꯟꯊꯣꯏꯕꯅ ꯊꯧꯔꯤ꯫ ꯇꯨꯡꯗꯅ ꯔꯣꯕꯔꯠꯁꯨ ꯇꯣꯡꯂꯦ꯫ ꯃꯈꯣꯏ ꯑꯍꯨꯝ ꯋꯥ ꯃꯆꯦꯠ ꯑꯃꯠꯇ ꯉꯥꯡꯅꯗꯦ꯫ ꯑꯗꯨꯕꯨ ꯁꯤꯟꯊꯣꯏꯕꯗꯤ ꯉꯁꯤ ꯑꯁꯤ ꯃꯥꯒꯤ ꯄꯨꯟꯁꯤꯗ ꯈ꯭ꯋꯥꯏꯗꯒꯤ ꯅꯨꯡꯉꯥꯏꯕ ꯅꯨꯃꯤꯠ ꯍꯥꯏꯕꯗꯨ ꯑꯣꯏꯔꯦ꯫